파리야, ꯅꯨꯡꯁꯤꯕꯁꯦ ꯉꯥꯎꯏꯀꯣ. ꯃꯁꯤꯅꯅꯦ ꯑꯩꯁꯦ ꯄꯤꯀꯨꯞ ꯑꯃ ꯐꯥꯎꯕ ꯄꯣꯊꯥꯍꯟꯗꯦ. ꯇꯁꯦꯡꯅꯅꯦ ꯑꯩꯁꯦ ꯑꯉꯥꯎꯕꯤ ꯍꯥꯏꯕꯗꯣ ꯑꯣꯏꯔꯦ. ꯅꯪꯗ ꯅꯠꯇꯦ ꯏꯕꯦꯝꯃ, ꯑꯩꯁꯨꯅꯦ. ꯑꯩꯕꯨ ꯃꯃꯥꯡꯗ ꯁꯨꯃꯥꯏꯅ ꯇꯧꯔꯝꯕ꯭ꯔꯅꯦ? ꯑꯗꯨꯕꯨꯗꯤ ꯊꯃꯣꯏ ꯑꯅꯤꯒꯤ ꯆꯦꯠꯂꯕ ꯂꯤꯄꯨꯅꯤꯗꯅ. ꯈꯪꯗꯦ ꯂꯩꯃ, ꯑꯩ ꯊꯃꯣꯏꯁꯦ ꯅꯨꯡꯁꯤꯕꯅ ꯄꯤꯛ ꯊꯜꯂꯖꯥꯠꯅꯤ. ꯅꯪ ꯊꯥꯖꯗ꯭ꯔꯥ? ꯊꯥꯖꯗ꯭ꯔꯒꯅꯦ ꯑꯩ ꯊꯃꯣꯏꯁꯦ ꯁꯦꯒꯥꯏꯔꯤ ꯈꯪꯅ ꯀꯌꯥꯝ ꯅꯨꯡꯁꯤꯒꯦꯗꯣ. ꯑꯗꯨꯏ ꯋꯥꯗꯤꯅꯦ ꯅꯪꯅ ꯑꯩꯉꯣꯟꯗꯒꯤ ꯀꯩꯁꯨ ꯍꯦꯜꯂꯣꯏꯉꯣ. 이씨. 이네 hꯧꯖꯤꯛꯐꯥꯎ ꯂꯥꯛꯇ꯭ꯔꯤꯁꯤꯅꯗꯤ ꯂꯥꯛꯇꯧ ꯃꯥꯟꯗ꯭ꯔꯦꯕꯣ. ꯃꯣꯏꯅ ꯉꯝꯃꯤꯕꯕꯨ ꯅꯍꯥꯟꯅ ꯄꯤꯈ꯭ꯔꯕ ꯈꯨꯠꯂꯥꯏꯗꯨꯕꯨ ꯍꯧꯖꯤꯛꯄꯨ ꯑꯃꯨꯛ ꯄꯤꯌꯨ ꯍꯥꯏꯔꯤꯁꯤꯕꯨ ꯃꯁꯤ ꯀꯔꯝꯕ ꯃꯤꯅꯣꯕ? ꯑꯩꯅꯁꯨ ꯃꯣꯏꯕꯨ ꯃꯁꯛ ꯈꯪꯕ ꯅꯠꯇꯦ, ꯃꯣꯏꯅꯁꯨ ꯑꯩꯕꯨ ꯃꯁꯛ ꯈꯪꯕ ꯅꯠꯇꯦ. ꯃꯣꯏꯅ ꯄꯤꯌꯨ ꯍꯥꯏꯔꯤ, ꯑꯩꯈꯣꯏꯁꯨ ꯄꯨꯊꯣꯛꯑꯒ ꯄꯤꯔꯤ. 이네 ꯊꯣꯏꯅ ꯈꯟꯖꯜꯂꯨꯅꯨꯗ. ꯂꯩꯀꯥꯏ ꯄꯥꯜꯂꯤ ꯀꯩꯅꯣ? ꯃꯣꯏꯅ ꯍꯦꯛꯇ ꯄꯪꯍꯥꯏ ꯍꯥꯏꯔ ꯌꯥꯒꯗ꯭ꯔꯅꯦ? ꯍꯧꯖꯤꯛꯄꯨ ꯀꯔꯤꯅꯣꯃꯤ ꯊꯣꯛꯑꯕ ꯑꯩꯈꯣꯏꯅ ꯉꯥꯡꯅꯕ ꯇꯧꯗꯣꯔꯤꯁꯤꯕꯨ? ꯍꯥꯏꯗꯨꯅꯤꯅꯦ. ꯊꯣꯏꯅ ꯈꯜꯂꯨꯅꯨꯗ. 시라시라. 이봉 ꯑꯩꯈꯣꯏ ꯀꯅꯥ? ꯑꯃꯗꯣ ꯑꯃꯨꯛꯇ ꯄꯨꯊꯣꯛꯄꯤꯔꯛꯑꯣ. ꯀꯅꯥ ꯍꯥꯏꯗꯤ ꯀꯔꯤ? ꯑꯃꯁꯦ ꯀꯅꯥꯅꯣ? ꯁꯤꯗꯤ 이봉 ꯑꯩꯈꯣꯏ ꯊꯪꯅꯔꯤꯁꯤꯒꯤ ꯏꯌꯥꯁꯤꯡꯅꯤ. ꯑꯩꯈꯣꯏ ꯊꯦꯡꯕ ꯌꯥꯗꯦ. ꯈꯨꯠꯂꯥꯏꯗꯨ ꯈꯔ ꯊꯨꯅ ꯄꯨꯊꯣꯔꯛꯑꯣ. ꯀꯔꯤꯅꯣꯅꯦ ꯍꯥꯏꯔꯤꯁꯤꯕꯣ 이봉? ꯈꯨꯠꯂꯥꯏꯗꯤ ꯅꯍꯥꯟ ꯅꯣꯏꯒꯤ ꯃꯤꯅꯦꯅ ꯊꯥꯔꯛꯇꯅ ꯂꯧꯈ꯭ꯔꯕꯅꯤꯅꯦ 이봉. ꯑꯩꯈꯣꯏꯒꯤ ꯑꯇꯣꯞꯄ ꯃꯤ ꯂꯩꯇꯦ. ꯊꯨꯅ ꯄꯨꯊꯣꯔꯛꯑꯣ. ꯃꯌꯥꯝ ꯋꯥꯁꯤꯝꯇ ꯇꯞꯅ ꯉꯥꯡꯅꯁꯤꯕ. ꯇꯞꯅ ꯉꯥꯡꯅꯕꯒꯤ ꯃꯊꯧ ꯇꯥꯗꯦ. ꯑꯩꯈꯣꯏ ꯊꯦꯡꯕ ꯌꯥꯗꯤꯌꯦ. ꯑꯁ ꯌꯥꯝ ꯀꯥꯟꯗꯦ ꯄꯨꯊꯣꯔꯛꯑꯣꯅꯦ ꯁꯠ ꯄꯨꯊꯣꯔꯛꯑꯣꯅꯦ. ꯃꯌꯥꯝ ꯁꯧꯕꯤꯕ ꯌꯥꯗꯦꯀꯣ. ꯑꯩꯈꯣꯏꯗꯤ ꯁꯧꯕꯤꯕ ꯌꯥꯗꯦꯀꯣ. ꯑꯩꯈꯣꯏꯅ ꯍꯥꯏꯖꯔꯤꯕꯁꯦ ꯀꯩꯅꯣꯅꯦ ꯇꯧꯔꯤꯁꯤꯕꯣ? ꯑꯃꯨꯛꯇ ꯉꯥꯏꯈꯣ ꯍꯥꯏꯕꯅꯤ. ꯀꯩꯅꯣ ꯁꯤꯟꯅꯕ ꯇꯥꯔꯦꯃꯤ. ꯉꯥꯏꯈꯣ ꯍꯥꯏꯕ. ꯀꯔꯤ 이봉아, 이봉아.ꯉꯥꯏꯈꯣꯅꯦꯍꯦ. 이봉아. 알레리네. 아이는 가사디 꾸티 티리 юм드가 ጸ구이네. ꯅꯪ ꯊꯕꯛꯇꯣ ꯍꯌꯦꯡ ꯑꯣꯏꯅ ꯆꯠꯂꯁꯤꯗ. ꯍꯣꯏꯅꯦ, ꯊꯕꯛꯇꯨꯕꯨꯗꯤ ꯍꯌꯦꯡ ꯆꯠꯂꯁꯨ ꯌꯥꯏꯅꯦ. ꯑꯗꯨꯗ ꯅꯪꯅ ꯎꯡꯉꯤꯗꯨꯕꯨ ꯀꯩꯗꯧꯔꯒꯦꯕ? ꯉꯔꯥꯡꯗꯣ ꯂꯤꯟꯊꯣꯏ ꯎꯅꯩ. ꯀꯩꯀꯩ ꯍꯥꯏꯅꯈ꯭ꯔꯒꯦ? ꯑꯁ ꯀꯩꯁꯨ ꯍꯥꯏꯅꯗꯦꯗ. ꯀꯔꯤꯁꯨ ꯍꯥꯏꯅꯗ꯭ꯔꯒ ꯅꯪꯅ ꯃꯊꯥ ꯁꯥꯏꯁꯤꯅ ꯀꯔꯤꯒꯤ? ꯈꯪꯗꯦ. ꯅꯤꯡꯊꯤ ꯅꯨꯡꯉꯥꯏꯅ ꯈꯨꯝꯃꯨ ꯌꯥꯗꯦ. ꯃꯥꯒꯤ ꯃꯇꯧꯗꯣ ꯃꯍꯧꯁꯥꯒ ꯏꯃꯥꯟ ꯃꯥꯟꯗꯦ. ꯍꯦꯔꯥ, ꯀꯔꯤꯁꯨ ꯈꯜꯂꯨꯅꯨꯁꯦ. ꯑꯩꯒ ꯑꯃꯨꯛꯇ ꯊꯦꯡꯅꯒꯦ. ꯀꯔꯤ ꯄ꯭ꯔꯣꯕ꯭ꯂꯦꯝ ꯂꯩꯒꯦꯗꯣ ꯑꯩ ꯍꯪꯒꯦ. ꯈꯣꯡꯎꯞꯁꯤ ꯂꯩꯔꯦ. ꯃꯣꯏ ꯇꯥꯃꯣ, 이ꯕꯦꯝꯃꯁꯦ ꯉꯁꯤ ꯅꯤꯅꯤ ꯍꯨꯝꯅꯤ ꯁꯨꯔꯦ ꯆꯥꯛꯁꯨ ꯏꯟꯊꯤ ꯅꯨꯡꯉꯥꯏꯅ ꯆꯥꯗꯕ. ꯑꯩꯗꯤꯅꯦ ꯃꯥꯒꯤ ꯈꯟꯕꯗ ꯌꯥꯝꯅ ꯅꯨꯡꯉꯥꯏꯇ꯭ꯔꯦ. ꯑꯩꯁꯨ ꯈꯜꯂꯝꯃꯤꯅꯦ. ꯆꯪꯉꯣ ꯑꯝꯇ ꯀꯧꯊꯣꯔꯛꯑꯣ, ꯑꯩ ꯋꯥꯔꯤ ꯁꯥꯒꯦ. 이베마, 그리기노 낭나 뚝양나 나북 뭉시리바보. 아이슈 라이리, 낭 타모수 라이리. 세, 낭기 벤다바도 하요. 이봉기 이베마, 이봉기디 능 각다네. 이마 바바나 상차र थादोरमदाइदा नंगबु नबुनिंग नुसि हलकन हारमे आई गसि फावो काउथ्रे तमो आई कैसु तौदिए इबेमा नुमित चुप्पगी नुंगसुक नुंगजानादना चाउ थउ याददना नंगना लैरबदी
ꯅꯪ ꯇꯥꯃꯣꯒ ꯑꯩꯒ ꯅꯨꯡꯉꯥꯏꯒꯗ꯭ꯔꯣ? 이놈아, ꯑꯩ ꯀꯩꯁꯨ ꯇꯧꯗꯦ ꯍꯥꯏꯕꯅꯦ. ꯑꯩꯕꯨ ꯉꯥꯛꯇ ꯄꯣꯊꯥꯍꯜꯂꯣ. 이베마. 이비엠마. ꯃꯁꯤ ꯑꯉꯥꯡꯁꯤꯕꯨ ꯍꯧꯖꯤꯛꯐꯥꯎ ꯍꯜꯂꯛꯇ꯭ꯔꯤꯁꯤꯕꯨ ꯑꯩꯅ ꯊꯕꯛ ꯑꯝꯇꯪ ꯆꯠꯊꯣꯛꯒꯦ ꯇꯧꯕꯗ ꯀꯅꯥꯅꯣ ꯅꯁꯤꯜ ꯆꯪꯉꯤꯁꯤꯅ? ꯑꯍꯟ ꯅꯆꯥꯅꯤꯄꯥ ꯂꯩꯕ꯭ꯔꯥ? ꯀꯅꯥ? ꯅꯆꯥꯅꯤꯄꯥꯗꯣ ꯋꯥꯔꯤ ꯈꯔ ꯁꯥꯟꯅꯒꯦ ꯂꯥꯛꯄꯅꯤ. ꯏꯕꯨꯡꯉꯣ ꯃꯥꯗꯤ ꯍꯟꯖꯤꯜꯂꯛꯇ꯭ꯔꯤꯅꯦ. ꯅꯆꯥꯅꯤꯄꯥꯅ ꯑꯩꯈꯣꯏꯕꯨ ꯆꯥꯎꯅ ꯁꯤꯡꯅꯔꯦꯅꯦ. ꯑꯩꯈꯣꯏꯅ ꯄꯣꯔꯥ ꯑꯃ ꯇꯝꯕꯤꯒꯦ ꯂꯥꯛꯄꯅꯤ. 이봉호의 셔비기노 이샤는 랄라마디네 마빠 아이는 와락 빠땜자게 아두가 이봉호는 랄라마디네 마빠 이샤로 가니까 Hey, si hanji machaga manini. Ehan, nangwon oine tainarakdana. 이봉호 과이 쿠테 쿨라이 빠야 되느냐 머닝 막 합봉독 우리 바로 어이, 부가요 통합법세. 예한 나짜누파두가 레샤비두가 하영 파우기 문ung다 지나들어봐 하두 끄덕이는 리카이 까나 레게 아이마, 바지 그이더라게 바지. 이도이네. 바지, 땀나 오글러세. 파리야. 파리. 이마. 바지 이제 그이 넘떠래. Bajiya, 파리, 바지 이제 그이 넘떠래. 안들 라오. kaitrogi bajiya. Bajiya, kanan tainu bajiya. Kaitrogi bajiya. Ha. Mipata, kaya na bajiya. Kaya ukre mo kaya. Bajiya, ay trogi si. 아이코네 아이고, 파리. Bajiya. 미파트 싱누나 하행이님 있다 농이부터 하람이 까리군바 비드르바디 난가 레마가 핫거니 하람이 난 나산기다 뭐 칼라가 나 코에니 까다이도 너무 레로 마시네더나 이 코이길라 빌레이티 Bajiya, ay madu yaba nga moida. Pipam sida baji buntoga ay kamay sa tuno bajiya. Ako'y mo kailang kagi bajiya. Langsulan da ba ako'y mo kita boy jila kang tuno. Ay chuti jila baji. Kandi si baji. Imong dokon kanal si. Daw, nakakta potaro lao baji. Eko, la jongshlo. 이네. Hima, Leima. Daw. Kaino non mayam ayong antasida. Ibiyama, nasi hoy mayam la ilawn he. 이제 라오, 이몽 좀 있어. Hima, noy susang wala odana. Huine, 장하기. 이니의 장비라모. 아이실라게. Ado, nang ko'y baji ga iniega daw. Nang karen sin ber mo ko.
ꯑꯗꯣ ꯅꯪ ꯁꯤꯗꯁꯨ ꯇꯣꯏ ꯇꯣꯏ ꯂꯥꯛꯀꯗꯧꯅꯦ ꯅꯪ ꯁꯤꯗ ꯇꯣꯏ ꯇꯣꯏ ꯂꯥꯛꯎꯀꯣ ꯀꯩꯗꯧꯔꯒꯦ ꯂꯤꯃꯥ ꯀꯩꯗꯧꯔꯒꯦ ꯅꯪ ꯀꯞꯄꯤꯗꯨꯕꯣ ꯑꯩꯈꯣꯏꯅ ꯀꯔꯤ ꯑꯔꯥꯟꯕ ꯇꯧꯈꯤꯗꯅ ꯑꯩꯈꯣꯏꯕꯨ ꯑꯁꯨꯛ ꯌꯥꯝꯅ ꯀꯔꯤꯒꯤ ꯋꯥꯍꯜꯂꯤꯕꯅꯣ ꯍꯥꯏꯌꯣ ꯅꯪꯁꯨ ꯍꯥꯏꯌꯣ ꯂꯤꯃꯥ ꯅꯪ ꯍꯦꯟꯖꯤꯟꯅ ꯈꯜꯂ ꯃꯥꯜꯂꯦ ꯄꯨꯟꯁꯤ ꯍꯥꯏꯕꯁꯤꯗꯤ ꯂꯥꯟꯐꯝ ꯉꯥꯛꯇꯅꯦ ꯑꯗꯨꯕꯨ ꯑꯆꯨꯝꯕ ꯍꯥꯏꯕ ꯑꯃꯗꯤ ꯂꯩꯔꯤꯗꯅ ꯅꯪ ꯋꯥꯈꯜ ꯍꯦꯟꯖꯤꯟꯅ ꯈꯜꯂꯨꯅꯨꯗ ꯑꯩꯈꯣꯏ ꯀꯌꯥꯝ ꯀꯨꯏꯅ ꯁꯨꯃꯥꯏꯅ ꯈꯥꯡꯉꯒ ꯂꯩꯗꯣꯏꯅꯣ ꯂꯤꯃꯥ ꯏꯅꯦ ꯂꯩ ꯍꯥꯏꯕꯦꯝꯇꯣꯟ ꯂꯥꯎꯅꯦ ꯑꯃꯨꯛꯇ ꯀꯩꯗꯧꯔꯒꯦ ꯏꯃꯥ ꯀꯩꯗꯧꯔꯒꯦ ꯅꯪꯕꯣ ꯀꯔꯤꯒꯤ ꯀꯞꯄꯤꯅꯣ ꯅꯈꯣꯏ ꯑꯅꯤ ꯂꯥꯟꯗꯦ ꯍꯥꯏꯕꯁꯦ ꯅꯣꯡꯃꯗꯤ ꯁꯃꯥꯖꯁꯤꯅ ꯁꯣꯏꯗꯅ ꯈꯪꯈꯤꯅꯤꯌꯦ ꯍꯦ ꯑꯆꯨꯝꯕꯗꯤꯅꯦ ꯅꯨꯃꯤꯠꯀꯨꯝꯕꯅꯤ ꯅꯨꯃꯤꯠꯀꯤ ꯃꯃꯥꯡꯗꯕꯨ ꯑꯔꯥꯟꯕꯅ ꯀꯌꯥꯝ ꯀꯨꯏꯅ ꯈꯥꯡꯗꯨꯅ ꯂꯩꯕ ꯉꯝꯒꯗꯧꯔꯤꯅꯣ ꯏꯅꯦ ꯉꯁꯤꯒꯤ ꯃꯤꯅꯣꯛ ꯆꯥꯎꯕ ꯁꯃꯥꯖꯁꯤꯅ ꯑꯩꯕꯨ ꯀꯔꯤꯅꯦ ꯍꯥꯏꯅ ꯎꯔꯝꯒꯅꯤ ꯏꯅꯦ ꯑꯩ ꯈꯥꯡꯕ ꯉꯝꯗꯦ ꯏꯅꯦ ꯑꯩ ꯈꯥꯡꯕ ꯉꯝꯗꯦ ꯁꯃꯥꯖꯁꯤꯅꯅꯦ ꯂꯧꯅꯤꯡꯕꯈꯩ ꯂꯧꯖꯁꯅꯨ ꯎꯅꯤꯡꯕꯈꯩ ꯎꯖꯁꯅꯨ ꯅꯪꯅ ꯊꯥꯡꯉꯤꯕ ꯈꯣꯡꯊꯥꯡꯗꯨꯗꯅꯦ ꯂꯥꯟꯅ ꯁꯨꯡꯊꯥꯡ ꯊꯥꯡꯉꯨꯅꯨ ꯀꯅꯥꯃꯠꯇꯅ ꯃꯥꯏꯊꯤꯕ ꯄꯤꯕ ꯉꯝꯃꯣꯏꯀꯣ ꯍꯥꯏꯕꯦꯝꯇꯣ ꯅꯆꯦꯒ ꯆꯪꯃꯤꯟꯅꯔꯛꯑꯣꯀꯣ ꯑꯩ ꯆꯥꯛ ꯃꯩ ꯊꯥꯒꯠꯂꯝꯃꯒꯦ ꯂꯥꯛꯑꯣꯀꯣ ꯂꯥꯛꯑꯣꯀꯣ ꯏꯆꯦ ꯀꯞꯀꯅꯨ ꯑꯩꯈꯣꯏ ꯁꯥꯝ ꯂꯩꯁꯤꯗꯤ ꯂꯥꯛꯑꯣ ꯆꯪꯉꯁꯤ ꯂꯥꯛꯑꯣ ꯊꯣꯡ ꯍꯥꯡꯉꯣ ꯊꯣꯡ ꯍꯥꯡꯉꯣ ꯍꯥꯏꯕꯅꯦ ꯊꯣꯡ ꯍꯥꯡꯉꯣ ꯊꯣꯡ ꯍꯥꯡꯉꯣ ꯌꯥꯗ꯭ꯔꯗꯤ ꯊꯨꯒꯥꯏꯔꯒꯦ ꯏꯕꯨꯡꯉꯣ ꯀꯔꯤ
아한 치토로 치토로 하버네 나사니파 삐부 ngamdre 시다 토로 어림도 사지 파이드 숨 차시. 시다 사봐 야로이 아다 사가다 잘로 인ገ노. 잘로 젤라버딘 나 토이 망그니 바지, 바지. 다다 세 남의 방어세 다다 세 남의 방어세 다다나 떠우리 시모카리노 파리 Hai Paria. Pari. Hai Paria. 그대로게 네 너무 바클리도 봐. Noi baji do. 아쿠이 바지 그대로게. Sakhang da bagaina nongmena kapa min he. 아쿠이 바지 봐. Hoi ne. 바지. 파리, 그대로게. 레마, 아쿠이 바지도 사강다 바지는 너무 칼람이야. 바지보. 파리, 파리, 자키누 아이코, 자키누 보. 남자 배야로 예고. 네, 아이미야 바지 거 들어가네. 바지기 레마 지고도 있네. 레마, 나도. Ngai ko ba. Ini hana mu ta salukige. Pau do, ini asyang ba malaurukige. Adu noi ko na saloi ba ko. Noi chat ba ya de ba. 네, 아쿠이 바지도, Hoi. 아쿠이 바지도. 파리. Ko nu se. 바지. Ini hoi asuk yam na lai ri chidi. Kana lagi hey, bim to. Hey, Laima. Hey Pari. 이마 그대로게 Ina se dia. Leye. 네, 그대로게. Pari. Masa khang da kharana noi bu thi hawin he. 아쿠이 뭐야? Noi ka dai de nom sakro. 레마, 너 자실로. 에고 쏜다 지라 나이코 쟁그로 나이코 파리.
ꯃꯁꯛ ꯈꯪꯗꯕꯁꯤꯡꯅ ꯑꯩꯒꯤ ꯌꯨꯝꯗ ꯅꯣꯡꯃꯩ ꯊꯝꯖꯟꯕꯤꯔꯝꯃꯤ ꯑꯩ ꯚꯥꯞ ꯇꯥꯔꯦ ꯕꯦꯝꯃ ꯅꯪ ꯀꯔꯤꯝꯇ ꯄꯥꯛꯀꯅꯨ ꯏꯕꯨꯡꯅ ꯐꯅꯕ ꯁꯤꯟꯒꯅꯤ ꯅꯨꯄꯤ ꯃꯆꯥꯁꯦ ꯃꯤꯆꯝꯅꯤ ꯃꯍꯥꯛꯄꯨ ꯌꯨꯝ ꯌꯧꯅꯅꯕ ꯅꯈꯣꯏꯅ ꯆꯦꯛꯁꯤꯟꯅ ꯊꯤꯟꯒꯗꯕꯅꯤ ꯑꯩ ꯑꯍꯟꯒ ꯋꯥꯔꯤ ꯁꯥꯔꯨꯈꯤꯒꯦꯀꯣ ꯅꯪ ꯍꯧꯖꯤꯛꯁꯨ ꯑꯁꯦꯡꯕꯁꯤ ꯍꯥꯏꯗ꯭ꯔꯦ ꯑꯩ ꯈꯪꯗꯦ ꯀꯔꯤꯒꯤ ꯈꯪꯗꯕ ꯅꯊꯣꯏꯗ ꯃꯅꯤꯡꯗ꯭ꯔꯕꯗꯤ ꯑꯁꯦꯡꯕꯗꯣ ꯍꯥꯏꯌꯣ ꯑꯁꯦꯡꯕꯗꯣ ꯍꯥꯏꯌꯣ ꯑꯩ ꯅꯪ ꯍꯧꯖꯤꯛꯁꯨ ꯃꯇꯝ ꯂꯩꯔꯤ ꯑꯁꯦꯡꯕꯗꯣ ꯍꯥꯏꯌꯣ ꯈꯨꯠꯂꯥꯏꯗꯨ ꯀꯥꯏ ꯊꯝꯃꯦ ꯑꯗꯨ ꯑꯣꯏꯇꯥꯔꯕꯗꯤ ꯃꯁꯤ ꯊꯣꯛ ꯀꯥꯞꯊꯣꯛꯇꯅꯕ ꯃꯈꯥ ꯇꯥꯅ 인트로케이션 ꯆꯠꯊꯗꯕ ꯌꯥꯔꯣꯏ ꯍꯣꯏ ꯅꯣꯏ ꯁꯤꯗ ꯂꯥꯛꯑꯣ ꯂꯥꯛꯑꯣ ꯆꯠꯁꯤꯂꯣ ꯍꯧꯖꯤꯛꯇꯤ ꯅꯨꯡꯉꯥꯏꯔꯦꯅ ꯑꯅꯤꯃꯛ ꯈꯨꯟ ꯊꯥꯗꯣꯛꯇꯨꯅ ꯆꯦꯟꯈ꯭ꯔꯦ ꯆꯠꯈ꯭ꯔꯦꯗꯅ ꯃꯄꯥꯁꯨ ꯁꯤꯔꯦ ꯑꯩꯉꯣꯟꯗ ꯁꯤꯡꯅꯔꯛꯑꯕꯗꯤ ꯃꯁꯤꯅꯤ ꯃꯐꯝꯗꯨ ꯀꯥꯏꯗꯅꯣ ꯃꯐꯝꯗꯨ ꯆꯠꯂꯣ ꯍꯥꯏꯕꯅꯦ ꯂꯩꯀꯣ ꯁꯥꯏꯂꯦꯟ ꯑꯩꯅ ꯃꯥꯕꯨ ꯊꯃꯣꯏ ꯁꯦꯡꯅ ꯅꯨꯡꯁꯤꯈꯤ ꯑꯗꯨꯒ ꯌꯨꯝ ꯊꯪꯅꯔ ꯂꯩ ꯃꯥꯅ ꯂꯧꯅꯝ ꯇꯧꯔꯒ ꯑꯩꯕꯨꯅ ꯁꯌꯦꯡ ꯆꯥꯕꯣꯜꯍꯟꯕ 자, 능 하둑드는 능 하둑으로 아야 할로 아이 님들의 마시 아야 할로 지니는 자실로
ꯆꯠꯂꯤ ꯑꯩꯅ ꯇꯤꯡꯈꯪꯒꯤ ꯂꯝꯕꯤꯗ ꯇꯥꯔꯤ ꯑꯩꯅ ꯀ꯭ꯋꯥꯛꯀꯤ ꯂꯪꯕ ꯆꯠꯂꯤ ꯑꯩꯅ ꯇꯤꯡꯈꯪꯒꯤ ꯂꯝꯕꯤꯗ ꯇꯥꯔꯤ ꯑꯩꯅ ꯀ꯭ꯋꯥꯛꯀꯤ ꯂꯪꯕ ꯏꯌꯥꯝꯕ ꯍꯟꯗꯛꯀꯤ ꯃꯤꯁꯤꯁꯦ ꯑꯩꯈꯣꯏ ꯌꯥꯝ ꯄꯦꯟꯗꯦ ꯏꯌꯥꯝꯕ ꯏꯌꯥꯝꯕꯅ ꯑꯁꯦꯡꯕ ꯂꯩꯕꯥꯛꯀꯤ ꯁꯦꯕꯥ ꯇꯧꯕ ꯃꯤꯑꯣꯏ ꯑꯃ ꯑꯣꯏꯕꯤꯔꯒꯗꯤ ꯃꯤꯍꯥꯠꯁꯤꯒꯤ ꯑꯁꯦꯡꯕ ꯂꯪꯂꯥ ꯂꯪꯖꯤꯟꯗꯣ ꯑꯃꯨꯛꯇ ꯄꯨꯊꯣꯛꯄꯤꯌꯨ ꯏꯌꯥꯝꯕ ꯍꯟꯗꯛꯀꯤ ꯃꯤꯁꯤ ꯑꯁꯤꯗ ꯀꯥꯎꯕꯒꯤ ꯈꯨꯐꯨ ꯑꯃꯗꯤ ꯒꯦꯡ ꯀꯥꯡꯕꯨꯁꯤꯡꯁꯤ ꯆꯥꯎꯅ ꯆꯦꯟꯅꯤ ꯍꯥꯏꯕꯁꯤ ꯑꯩꯈꯣꯏ ꯀꯟꯐꯥꯔꯝ ꯇꯧꯔꯦ ꯉꯁꯤ ꯅꯣꯡꯃ ꯅꯤꯅꯤꯁꯤꯒꯤ ꯃꯅꯨꯡꯗ ꯂꯪꯂꯥ ꯂꯪꯖꯤꯜ ꯑꯗꯣ ꯁꯣꯏꯗꯅ ꯈꯪꯕ ꯉꯝꯃꯒꯅꯤ ꯌꯥꯝ ꯅꯨꯡꯉꯥꯏꯖꯔꯦ ꯏꯌꯥꯝꯕ ꯑꯗꯨꯗꯤ ꯑꯩꯈꯣꯏ ꯑꯃꯨꯛ ꯌꯥꯎꯁꯤꯟꯈ꯭ꯔꯒꯦ ꯐꯔꯦ ꯏꯌꯥꯝꯕ ꯁꯨꯝ ꯂꯩꯖꯍꯧꯔꯦ 야야야 가모 가모 에이 चलो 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 एई चलो पुणे पुणे कुलो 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 ने
ꯃꯔꯨꯞ ꯍꯧꯖꯤꯛꯇꯤ ꯀꯔꯤꯃꯠꯇ ꯅꯨꯡꯁꯥ ꯊꯤꯕꯤꯔꯒꯅꯨ ꯑꯩꯈꯣꯏ ꯃꯌꯥꯝ ꯂꯩꯔꯤꯕꯁꯤꯗꯤ ꯇꯝꯄꯥꯛ ꯂꯝꯗꯝ ꯌꯧꯔꯕꯅꯤꯅ ꯃꯔꯨꯞꯀꯤꯗꯃꯛꯇ ꯑꯩꯈꯣꯏꯅ ꯂꯣꯏꯅꯃꯛ ꯐꯅꯕ ꯁꯤꯟꯒꯅꯤ ꯀꯔꯤꯃꯠꯇ ꯅꯨꯡꯁꯥ